ꯍꯨꯔꯥꯟꯕꯅ ꯎꯆꯤꯗꯒꯤ ꯃꯁꯤꯡ ꯍꯦꯜꯂꯦ ꯀꯩꯊꯦꯜꯁꯦ꯫ ꯍꯨꯔꯥꯟꯕ ꯁꯪꯂꯤꯕꯁꯤꯡꯁꯤꯅ ꯇꯨꯝꯂꯤꯕꯁꯦ ꯑꯁꯤꯕꯃꯛꯇꯤ ꯅꯠꯇꯦ꯫ ꯑꯇꯨꯝꯕꯕꯨ ꯑꯁꯤꯕ ꯑꯣꯏꯅ ꯂꯧꯍꯟꯕꯗꯤ ꯑꯩ ꯄꯥꯝꯗꯦ꯫ ꯃꯄꯨꯅ ꯆꯦꯛꯁꯤꯜꯂꯤꯕ ꯃꯈꯩ ꯍꯨꯔꯥꯟꯕꯅ ꯁꯤꯡꯕ ꯍꯦꯟꯒꯠꯂꯦ꯫ ꯍꯦ, ꯍꯦ, ꯇꯥꯅꯤꯡꯗꯦ꯫ ꯈꯣꯏꯗꯧꯋꯥ꯫ ꯅꯪꯒ ꯑꯩꯒ ꯃꯇꯝ ꯈꯔ ꯎꯅꯔꯔꯣꯏꯁꯦ꯫ ꯃꯣꯜꯂꯕ ꯈꯣꯡꯌꯥꯒ ꯀꯜꯂꯕ ꯊꯧꯗꯨꯅꯨꯡꯒ ꯀꯅꯥꯅ ꯀꯟꯕ ꯍꯦꯟꯕꯒꯦ? ꯂꯩꯀꯥꯏꯒꯤ ꯂꯩꯁꯥꯕꯤꯅ ꯆꯥꯛ ꯊꯤꯜꯂꯛꯑꯒ ꯎꯔꯛ ꯋꯥꯔꯛꯇ ꯆꯥꯕꯁꯦ ꯏꯕꯥꯅꯤꯅ ꯑꯍꯥꯟꯕ ꯑꯣꯏꯔꯝꯅꯤ꯫ ꯃꯄꯨ ꯈꯨꯕꯝ ꯄꯤꯔꯒꯦ ꯑꯩꯒꯤ ꯅꯨꯡꯁꯤ ꯀꯪꯂꯩꯔꯣꯜꯗ, ꯊꯋꯥꯏꯒꯤ ꯂꯥꯏꯅꯤꯡ ꯑꯣꯏꯔꯤꯕ ꯈꯣꯏꯗꯧꯋꯥ꯫ ꯅꯪꯒꯤ ꯄꯤ ꯇꯩꯊꯣꯛꯄꯅ ꯑꯩꯒꯤ ꯏꯊꯧ ꯑꯣꯏꯔꯦ꯫ ꯅꯪꯒꯤ ꯄꯤ ꯇꯩꯊꯣꯛꯄꯗ ꯑꯩꯒꯤꯁꯨ ꯃꯤꯠꯀꯤ ꯄꯤ ꯇꯥꯔꯛꯑꯦ ꯍꯥꯏꯕ ꯈꯪꯖꯗ꯭ꯔꯦ꯫ ꯅꯪꯅ ꯋꯥꯔꯤ ꯑꯁꯦ ꯂꯣꯠꯁꯤꯟꯗꯨꯅ ꯊꯝꯕ ꯄꯥꯝꯃꯤ꯫ ꯈꯣꯏꯗꯧꯋꯥ꯫